ꯑꯣ ꯏꯁꯔꯥꯌꯦꯜꯒꯤ ꯃꯆꯥꯁꯤꯡ, ꯅꯤꯡꯁꯤꯡꯉꯨ ꯑꯩꯅ ꯆꯥꯟꯕꯤꯕꯗꯨ, ꯑꯩꯅ ꯅꯈꯣꯏꯗ ꯄꯤꯈꯤꯕꯗꯨ, ꯑꯗꯨꯒ ꯑꯩꯅ ꯅꯈꯣꯏꯕꯨ ꯂꯨꯅ ꯇꯧꯈꯤꯕꯗꯨ ꯇꯥꯏꯕꯪ ꯄꯨꯝꯅꯃꯛꯀꯤ ꯃꯊꯛꯇ꯫ ꯑꯗꯨꯒ ꯑꯗꯨꯒꯨꯝꯕ ꯅꯨꯃꯤꯠ ꯑꯗꯨꯕꯨꯁꯨ ꯀꯤꯌꯨ, ꯃꯗꯨꯒꯤ ꯅꯨꯃꯤꯠꯇꯨꯗ ꯊꯋꯥꯏ ꯑꯃꯅ ꯊꯋꯥꯏ ꯑꯃꯒꯤ ꯀꯔꯤ ꯑꯃꯠꯇ ꯇꯧꯕ ꯉꯝꯂꯣꯏꯗꯕ, ꯅꯠꯇ꯭ꯔꯒ ꯃꯉꯣꯟꯗꯒꯤ ꯎꯁꯤꯜꯁꯨ ꯂꯧꯔꯣꯏꯗꯕ, ꯅꯠꯇ꯭ꯔꯒ ꯍꯥꯏꯖ ꯆꯠꯆꯕꯅꯁꯨ ꯀꯥꯟꯅꯔꯣꯏꯗꯕ, ꯅꯠꯇ꯭ꯔꯒ ꯃꯈꯣꯏꯕꯨ ꯃꯇꯦꯡꯁꯨ ꯄꯥꯡꯕꯤꯔꯣꯏꯗꯕ꯫ ꯑꯗꯨꯒ ꯂꯤꯌꯨ ꯆꯥꯡꯌꯦꯡ ꯇꯧꯈꯤꯕꯗꯨ ꯏꯕ꯭ꯔꯥꯍꯤꯝꯕꯨ ꯃꯥꯒꯤ ꯔꯕꯅ ꯋꯥꯍꯩꯁꯤꯡꯅ ꯍꯨꯀꯨꯝ ꯇꯧꯗꯨꯅ, ꯑꯗꯨꯒ ꯃꯥꯅ ꯏꯕ꯭ꯔꯥꯍꯤꯝꯅ ꯃꯗꯨ ꯄꯥꯡꯊꯣꯛꯈꯤꯕꯗꯨ꯫ ꯃꯥꯅ ꯍꯥꯏꯕꯤꯈꯤ, "ꯁꯣꯏꯗꯅꯃꯛ ꯑꯩꯅ ꯅꯪꯕꯨ ꯃꯤꯑꯣꯏꯕꯁꯤꯡꯒꯤ ꯂꯨꯆꯤꯡꯕ ꯑꯃ ꯑꯣꯏꯅ ꯁꯦꯝꯂꯒꯅꯤ꯫" ꯃꯥꯅ ꯍꯥꯏꯖꯈꯤ, "ꯑꯗꯨꯒ ꯑꯩꯒꯤ ꯏꯆꯥ ꯏꯁꯨꯁꯤꯡꯗꯒꯤꯗꯤ?" ꯃꯥꯅ ꯍꯥꯏꯕꯤꯈꯤ, "ꯑꯩꯒꯤ ꯀꯔꯥꯔꯗ ꯑꯔꯥꯟꯕ ꯇꯧꯕꯁꯤꯡꯗꯤ ꯌꯥꯎꯗꯦ꯫" ꯑꯗꯨꯒ ꯄꯜꯂꯨ, ꯑꯩꯈꯣꯏꯅ ꯌꯨꯝꯗꯨꯕꯨ, ꯀꯥꯕꯥꯕꯨ ꯁꯦꯝꯈꯤꯕꯗꯨ, ꯃꯤꯑꯣꯏꯕꯁꯤꯡꯒꯤ ꯍꯟꯖꯤꯜꯂꯛꯐꯝ ꯑꯃ ꯑꯣꯏꯅ, ꯑꯁꯣꯏ ꯑꯉꯥꯝ ꯂꯩꯇ꯭ꯔꯕ ꯃꯐꯝ ꯑꯃ ꯑꯣꯏꯅ꯫ ꯂꯧ, ꯑꯣ ꯊꯥꯖꯕꯁꯤꯡ, ꯏꯕ꯭ꯔꯥꯍꯤꯝꯒꯤ ꯂꯦꯞꯐꯝꯗꯨ ꯅꯃꯥꯖ ꯁꯣꯟꯐꯝ ꯑꯃ ꯑꯣꯏꯅ꯫ ꯑꯩꯈꯣꯏꯅ ꯁꯤꯟꯅꯈꯤ ꯏꯕ꯭ꯔꯥꯍꯤꯝ ꯑꯃꯁꯨꯡ ꯏꯁꯃꯥꯏꯜꯗ ꯃꯈꯣꯏꯅ ꯁꯦꯡꯗꯣꯛꯅꯕꯒꯤ ꯑꯩꯒꯤ ꯌꯨꯝꯗꯨ, ꯃꯗꯨꯗ ꯇꯋꯥꯐ ꯇꯧꯕꯁꯤꯡ, ꯏꯕꯥꯗꯠꯀꯤ ꯐꯝꯕꯁꯤꯡ, ꯔꯨꯀꯨ ꯇꯧꯕꯁꯤꯡ ꯑꯃꯗꯤ ꯁꯖꯗꯥ ꯇꯧꯕꯁꯤꯡꯒꯤꯗꯃꯛ꯫ ꯑꯗꯨꯒ ꯄꯜꯂꯨ, ꯏꯕ꯭ꯔꯥꯍꯤꯝꯅ ꯍꯥꯏꯖꯈꯤꯕꯗꯨ, "ꯑꯩꯒꯤ ꯔꯕ, ꯁꯦꯝꯕꯤꯌꯨ ꯃꯁꯤꯒꯤ ꯁꯍꯔ ꯑꯁꯤꯕꯨ ꯑꯁꯣꯏ ꯑꯉꯥꯝ ꯂꯩꯇꯕ ꯑꯃ ꯑꯣꯏꯅ, ꯑꯃꯁꯨꯡ ꯄꯤꯕꯤꯌꯨ ꯃꯁꯤꯒꯤ ꯃꯤꯁꯤꯡꯗ ꯍꯩ ꯔꯥꯁꯤꯡ ꯃꯈꯣꯏꯒꯤ ꯃꯅꯨꯡꯗꯒꯤ ꯑꯜꯂꯥꯍꯕꯨ ꯑꯃꯁꯨꯡ ꯑꯔꯣꯏꯕ ꯅꯨꯃꯤꯠꯄꯨ ꯊꯥꯖꯕꯁꯤꯡꯕꯨꯗ꯫" ꯃꯥꯅ ꯍꯥꯏꯕꯤꯈꯤ, "ꯑꯗꯨꯒ ꯀꯅꯥꯒꯨꯝꯕꯅ ꯊꯥꯖꯗ꯭ꯔꯕ ꯑꯗꯨ ꯑꯣꯏꯔꯕꯗꯤ, ꯑꯩꯅ ꯃꯥꯕꯨ ꯅꯨꯡꯉꯥꯏꯊꯣꯛꯇꯨꯅ ꯂꯩꯍꯟꯒꯅꯤ ꯃꯇꯝ ꯈꯔ, ꯑꯗꯨꯗꯒꯤ ꯑꯩꯅ ꯃꯥꯕꯨ ꯅꯝꯁꯤꯟꯒꯅꯤ ꯃꯩꯒꯤ ꯗꯟꯗꯤꯗ, ꯃꯗꯨ ꯑꯣꯟꯊꯣꯛꯅ ꯐꯠꯈꯤꯗ꯭ꯔꯕ ꯄꯟꯊꯨꯡꯐꯝꯅꯤ꯫" ꯑꯗꯨꯒ ꯄꯜꯂꯨ, ꯏꯕ꯭ꯔꯥꯍꯤꯝꯅ ꯋꯥꯡꯈꯠꯍꯜꯂꯛꯈꯤꯕꯗꯨ, ꯌꯨꯝꯗꯨꯒꯤ ꯌꯨꯝꯐꯝꯁꯤꯡꯗꯨ ꯏꯁꯃꯥꯏꯜꯒ ꯂꯣꯏꯅꯅ ꯑꯁꯨꯝꯅ ꯅꯤꯖꯔꯗꯨꯅ, "ꯑꯩꯈꯣꯏꯒꯤ ꯔꯕ, ꯂꯧꯕꯤꯌꯨ ꯑꯩꯈꯣꯏꯗꯒꯤ ꯇꯧꯖꯔꯤꯕ ꯊꯕꯛꯁꯤ, ꯇꯁꯦꯡꯅꯃꯛ ꯅꯪꯗꯤ ꯑꯇꯥꯕꯗꯨꯅꯤ, ꯑꯈꯪꯕꯗꯨꯅꯤ꯫"